ꯌꯥꯝ ꯐꯖꯕ ꯋꯥꯐꯝꯅꯦ꯫ ꯃꯁꯤ ꯑꯗꯨꯝ ꯅꯩꯅꯕꯗ ꯂꯣꯏꯕ ꯅꯥꯏꯗ꯭ꯔꯤꯕ ꯋꯥꯐꯝ ꯑꯃ ꯑꯣꯏꯅ ꯂꯩ꯫ ꯑꯗꯣ ꯁꯤꯗꯗꯤ ꯆꯞ ꯆꯥꯅ ꯁꯤ ꯆꯨꯝꯃꯤ, ꯑꯗꯨ ꯂꯥꯜꯂꯦꯅ ꯍꯥꯏꯕꯗꯤ ꯌꯥꯗꯕꯤꯗ, ꯑꯩꯒꯤ ꯂꯅꯥꯏꯒꯤ ꯃꯤꯠꯌꯦꯡ ꯑꯣꯏꯅ ꯈꯤꯇꯪ ꯐꯣꯡꯗꯣꯛꯄ ꯑꯗꯨꯃ ꯌꯥꯅꯤ꯫ ꯍꯥꯏꯗꯤ ꯃꯁꯤꯒꯤ ꯑꯆꯨꯝ ꯆꯨꯝꯕꯁꯤ ꯀꯃꯥꯏꯅ ꯂꯩꯒꯦꯅ ꯍꯥꯏꯕꯗ, ꯑꯩꯈꯣꯏꯒꯤ ꯏꯟꯗꯤꯌꯥꯟ ꯀꯩꯅꯣ ꯁꯤꯁꯇꯦꯝꯁꯤꯗ ꯔꯤꯖꯥꯔꯚꯦꯁꯟ ꯁꯤꯁꯇꯦꯝ ꯑꯃꯈꯛ ꯑꯩꯈꯣꯏꯒꯤꯁꯤꯗ ꯍꯧꯗꯣꯛꯑꯒ ꯂꯩꯁꯟꯈ꯭ꯔꯦ꯫ ꯁꯤꯒꯤꯁꯤ ꯑꯇꯣꯞꯄ ꯂꯩꯕꯥꯛ ꯀꯗꯥꯏ ꯀꯗꯥꯏꯗ ꯃꯥꯟꯅꯕ ꯀꯔꯤ ꯇꯧꯔꯤꯒꯦ ꯑꯗꯨꯃꯗꯤ ꯑꯩꯈꯣꯏ ꯈꯪꯗ꯭ꯔꯦ꯫ ꯑꯗ ꯔꯤꯖꯥꯔꯚꯦꯁꯟꯒꯤ ꯋꯥꯐꯝꯁꯤ ꯂꯥꯛꯄ ꯃꯇꯝꯗ ꯑꯩꯈꯣꯏꯒꯤ ꯄꯥꯔꯁꯤꯌꯦꯜꯂꯤ ꯑꯩꯈꯣꯏꯒꯤ ꯀꯩꯅꯣ, ꯔꯥꯏꯠꯁꯦ, ꯚꯣꯇꯤꯡ ꯔꯥꯏꯠ, ꯑꯗꯒꯤ ꯑꯩꯈꯣꯏꯒꯤ ꯀꯦꯟꯗꯤꯗꯦꯆꯔ ꯔꯥꯏꯠꯁꯦ ꯑꯗꯨꯝ ꯃꯠꯄꯒꯤ ꯀꯩꯅꯣꯁꯤ ꯃꯇꯥꯡ ꯃꯇꯥꯡ ꯑꯗꯨꯝ ꯂꯩ꯫ ꯈꯨꯗꯝ ꯑꯣꯏꯅ ꯀꯩꯅꯣꯁꯤ, ꯑꯩꯈꯣꯏꯒꯤ ꯁꯦꯗꯨꯜ ꯀꯥꯁꯀꯤ ꯀꯩꯅꯣ ꯇꯥꯈꯤꯕ ꯃꯐꯝꯁꯦ, ꯔꯤꯖꯥꯔꯚ ꯇꯧꯈꯤꯕ ꯑꯩꯈꯣꯏꯒꯤ ꯁꯦꯛꯃꯥꯏ, ꯑꯗꯒꯤ ꯐꯌꯦꯡ ꯂꯩꯃꯔꯥꯝ, ꯑꯗꯒꯤ ꯑꯟꯗ꯭ꯔꯣ ꯌꯥꯎꯔꯤꯕ ꯀꯦꯟꯗ꯭ꯔ ꯑꯃ, ꯁꯦꯛꯃꯥꯏ ꯀꯦꯟꯗ꯭ꯔꯁꯦ, ꯁꯤꯒꯤ ꯁꯦꯛꯃꯥꯏ ꯀꯦꯟꯗ꯭ꯔꯁꯤꯒꯤ ꯃꯅꯨꯡꯗ ꯂꯩꯕ ꯖꯦꯅꯔꯦꯜꯁꯤꯡꯗꯤ ꯚꯣꯠ ꯂꯦꯞꯄ ꯌꯥꯗꯦ, ꯃꯁꯤ ꯁꯦꯗꯨꯜ ꯀꯥꯁꯀꯤ ꯔꯤꯖꯥꯔꯚ ꯑꯣꯏꯔꯒ ꯂꯩꯕꯅꯤꯅ꯫ ꯈꯔꯗꯤ ꯑꯗꯨꯝ ꯌꯥꯎꯋꯦ, ꯖꯦꯅꯔꯦꯜ ꯈꯔꯗꯤ ꯑꯗꯨꯝ ꯌꯥꯎꯋꯦ꯫ ꯑꯗꯨꯅ ꯄꯥꯔꯁꯤꯌꯦꯜꯂꯤ ꯃꯣꯏꯒꯤ ꯃꯅꯨꯡꯗꯨꯗꯁꯨ ꯑꯩꯈꯣꯏꯒꯤ ꯚꯣꯠ ꯂꯦꯞꯄꯗꯤ ꯌꯥꯗꯕ, ꯚꯣꯠ ꯄꯤꯕ ꯈꯛꯇꯪ ꯑꯣꯏꯕꯁꯤ ꯀꯔꯤꯒꯨꯝꯕ ꯀꯥꯟꯗ ꯑꯗꯨꯝ ꯌꯥꯎꯁꯜꯂꯤ꯫ ꯑꯗꯒꯤ ꯆꯨꯔꯥꯆꯥꯟꯄꯨꯔ ꯑꯩꯈꯣꯏꯒꯤ ꯀꯩꯅꯣꯁꯤ ꯃꯩꯇꯩꯒꯤ ꯚꯣꯇꯔꯁꯤ 4,000ꯃꯨꯛ ꯂꯩ, ꯑꯗꯨꯒ ꯁꯥꯏꯀꯣꯠ ꯀꯦꯟꯗ꯭ꯔ ꯃꯩꯇꯩꯒꯤ ꯄꯣꯄꯨꯂꯦꯁꯟ ꯑꯗꯨꯝ 3,000 ꯑꯗꯨꯋꯥꯏꯃꯨꯛ ꯚꯣꯇꯔ ꯑꯗꯨꯝ ꯌꯥꯎꯋꯦ꯫ ꯑꯗꯣ ꯁꯤꯁꯨ ꯉꯁꯥꯏꯒꯤ ꯔꯤꯖꯥꯔꯚ ꯁꯤꯠ ꯑꯣꯏꯈꯤꯕ, ꯉꯁꯥꯏꯒꯤ ꯇ꯭ꯔꯥꯏꯕꯦꯜꯒꯤ ꯔꯤꯖꯥꯔꯚ ꯁꯤꯠꯇ ꯂꯩꯕꯅꯤꯅ ꯃꯩꯇꯩꯁꯤꯡꯁꯤ ꯚꯣꯠ ꯂꯦꯞꯄ ꯌꯥꯗꯦ, ꯚꯣꯠ ꯄꯤꯕ ꯈꯛꯇꯅꯤ ꯃꯣꯏꯁꯨ ꯑꯗ ꯑꯣꯏꯔꯤꯁꯦ꯫ ꯑꯗꯨꯃꯥꯏꯅ, ꯁꯨꯃꯥꯏꯅ ꯔꯤꯖꯥꯔꯚꯦꯁꯟꯒꯤ ꯁꯤꯁꯇꯦꯝꯁꯤꯅ ꯃꯔꯝ ꯑꯣꯏꯔꯀꯥꯟꯗ ꯑꯩꯈꯣꯏ ꯚꯣꯠ ꯂꯦꯞꯄꯗꯤ ꯌꯥꯗꯕ, ꯚꯣꯠ ꯄꯤꯕ ꯈꯛꯇꯪ ꯑꯣꯏꯕꯒꯤ ꯀꯩꯅꯣꯁꯤ ꯇꯥꯡꯀꯛꯁꯦ ꯃꯆꯦꯠ ꯃꯆꯦꯠ ꯈꯔ ꯈꯔ ꯑꯗꯨꯝ ꯌꯥꯎꯋꯦ꯫ ꯑꯗꯒꯤ ꯀꯔꯤꯒꯨꯝꯕ ꯀꯥꯟꯗ ꯑꯩꯈꯣꯏꯒꯤ ꯃ꯭ꯌꯨꯅꯤꯁꯤꯄꯥꯜ ꯃꯌꯥꯏꯁꯤꯗꯁꯨ ꯅꯨꯄꯤꯒꯤ ꯔꯤꯖꯥꯔꯚ ꯁꯤꯠ ꯇꯥꯊꯣꯛꯈꯤꯕ, ꯅꯨꯄꯤ ꯈꯛꯇꯃꯛ ꯀꯦꯟꯗꯤꯗꯦꯠ ꯑꯣꯏꯒꯗꯕ, ꯅꯨꯄꯥ ꯀꯦꯟꯗꯤꯗꯦꯠ ꯑꯣꯏꯕ ꯌꯥꯗꯕ꯫ ꯑꯗꯨꯒꯤ ꯃꯇꯝꯗꯨꯗꯁꯨ ꯄꯥꯔꯁꯤꯌꯦꯜꯂꯤ ꯃꯇꯝꯗꯨꯗ ꯑꯩꯈꯣꯏ ꯀꯦꯟꯗꯤꯗꯦꯆꯔ ꯔꯥꯏꯠꯇꯤ ꯐꯪꯗꯕ, ꯚꯣꯇꯔ ꯈꯛꯇꯃꯛ ꯑꯣꯏꯕ ꯃꯇꯥꯡ ꯀꯔꯤꯒꯨꯝꯕ ꯀꯥꯟꯗ ꯑꯗꯨꯝ ꯌꯥꯎꯋꯦ꯫ ꯄꯟꯆꯥꯌꯠꯀꯤꯗꯁꯨ ꯑꯗꯨꯝ ꯌꯥꯎꯋꯤꯀꯣ꯫ ꯑꯗꯨꯅ ꯁꯨꯃꯥꯏꯅ ꯁꯤꯒꯨꯝꯕ ꯁꯤꯁꯇꯦꯝꯁꯤꯒꯤ ꯃꯅꯨꯡꯗ ꯈꯤꯇꯪ ꯑꯩꯈꯣꯏꯒꯤ ꯍꯧꯖꯤꯛ ꯀꯣꯂꯔꯅ ꯄꯟꯕꯤꯈꯤꯕ ꯀꯦꯟꯗ꯭ꯔ ꯅꯤꯄꯥꯟꯁꯤꯗꯤ ꯍꯧꯈꯤꯕ ꯆꯍꯤ ꯀꯌꯥꯁꯦ ꯂꯤꯁꯥꯡꯁꯤꯠꯅ ꯑꯩꯈꯣꯏꯁꯦ ꯑꯗꯨꯝ ꯀꯩꯅꯣꯁꯦ ꯁꯨꯛꯐꯪ ꯐꯪꯗꯅ, ꯀꯦꯟꯗꯤꯗꯦꯆꯔ ꯔꯥꯏꯠꯁꯦ ꯁꯨꯛꯐꯪ ꯐꯪꯗꯅ ꯑꯩꯈꯣꯏ ꯚꯣꯇꯤꯡ ꯔꯥꯏꯠ ꯈꯛꯇꯃꯛ ꯐꯪꯉꯒ ꯂꯥꯛꯄ, ꯑꯗꯨꯒꯨꯝꯕ ꯀꯩꯅꯣ ꯑꯃꯈꯛ ꯂꯩꯔꯦ ꯁꯤꯗꯩꯗ꯫ ꯃꯁꯤ ꯁꯔꯀꯥꯔꯅ ꯑꯦꯔꯦꯟꯖꯃꯦꯟꯁꯨ ꯈꯤꯇꯪ ꯀꯩꯅꯣ ꯇꯧꯕꯤꯕ ꯋꯥꯠꯄ ꯍꯥꯏꯗꯨꯅꯤ꯫ ꯃꯇꯝ ꯃꯇꯝꯒꯤ ꯉꯁꯥꯏꯒꯤ ꯁꯤꯒꯤ ꯀꯩꯅꯣꯁꯤꯅ ꯆꯍꯤ, ꯑꯩꯈꯣꯏꯒꯤ ꯄꯨꯔꯥ ꯗꯤꯂꯤꯃꯤꯇꯦꯁꯟꯗꯨꯃꯛ ꯅꯠꯇ꯭ꯔꯒꯁꯨ ꯆꯍꯤ ꯈꯔ ꯑꯃꯅ, ꯇꯥꯝ 3 ꯑꯃꯅ, ꯀꯩꯅꯣꯁꯤ ꯑꯩꯈꯣꯏꯒꯤ ꯁꯤꯒꯤ ꯀꯦꯟꯗ꯭ꯔ ꯅꯤꯄꯥꯟꯁꯤ ꯑꯥꯎꯇꯔꯗ ꯂꯩꯕ, ꯑꯗꯨꯒ ꯑꯇꯣꯞꯄ ꯀꯩꯅꯣ ꯑꯃꯅ, ꯇꯥꯝ 3 ꯑꯃꯅ ꯃꯥ ꯏꯟꯅꯔꯗ ꯂꯩꯍꯜꯂꯒ ꯏꯟꯅꯔꯗ ꯂꯩꯔꯝꯕ ꯑꯇꯣꯞꯄ ꯀꯦꯟꯗ꯭ꯔ ꯈꯔ ꯃꯄꯥꯟꯗ ꯑꯃꯨꯛ ꯄꯨꯊꯣꯛꯄ, ꯃꯗꯨꯒꯤ ꯁꯤꯟꯗꯣꯛ ꯁꯤꯟꯖꯤꯟ ꯌꯥꯕꯁꯨ ꯑꯗꯨꯝ ꯂꯩꯗꯤ ꯂꯩꯔꯝꯕꯅꯦ꯫ ꯑꯗꯨꯒꯨꯝꯕꯒꯤ ꯄ꯭ꯔꯄꯣꯖꯦꯜ ꯊꯥꯡꯒꯠꯅꯈꯤꯕ ꯂꯩ, ꯃꯗꯨ ꯁꯔꯀꯥꯔꯁꯤꯅ ꯇꯧꯈꯤꯗꯦ꯫ ꯑꯗꯒꯤ ꯑꯃꯨꯛ ꯃꯇꯝꯗꯨꯗ ꯑꯥꯎꯇꯔꯒꯤ ꯃꯤꯁꯤꯡꯅ ꯋꯥꯠꯄ, ꯑꯩꯈꯣꯏꯒꯤ ꯑꯥꯎꯇꯔ ꯃꯅꯤꯄꯨꯔ ꯄꯥꯔꯂꯥꯃꯦꯟꯇꯔꯤ ꯀꯟꯁꯇꯤꯇ꯭ꯋꯦꯟꯁꯤ, ꯀꯦꯟꯗ꯭ꯔ ꯅꯤꯄꯥꯟ ꯌꯥꯎꯔꯤꯕ ꯖꯒꯥꯁꯦ ꯑꯗꯨꯒꯤ ꯃꯤꯁꯤꯡ ꯋꯥꯠꯄ꯫ ꯑꯗꯨꯒ ꯃꯅꯨꯡꯒꯤꯁꯤꯗꯅ ꯃꯤꯁꯤꯡꯁꯦ ꯈꯤꯇꯪ ꯍꯦꯜꯂꯞ ꯂꯩꯕꯗꯒꯤ ꯃꯗꯨ ꯑꯦꯗꯖꯁ ꯇꯧꯅꯕꯗ ꯀꯦꯟꯗ꯭ꯔ ꯅꯤꯄꯥꯟꯁꯤ ꯗꯦꯗꯤꯀꯦꯠ ꯇꯧꯊꯣꯛꯄꯅꯦ꯫ ꯑꯩꯈꯣꯏꯅ ꯑꯥꯎꯇꯔꯒꯤ ꯀꯩꯅꯣ ꯑꯃ ꯈꯟꯕꯁꯤꯗꯤ ꯌꯥꯎꯍꯟꯕꯅꯦ꯫ ꯑꯗꯨꯒꯤ ꯀꯥꯟꯅꯕꯁꯨ ꯑꯗꯨꯝ ꯂꯩꯈꯤꯗꯕ ꯅꯠꯇꯦ꯫ ꯃꯔꯝꯗꯤ ꯉꯁꯥꯏꯒꯤ ꯑꯥꯎꯇꯔꯗ ꯂꯩꯔꯤꯁꯤ ꯅꯥꯒꯥꯒꯤ ꯕ꯭ꯂꯣꯛ ꯑꯃ, ꯑꯗꯒꯤ ꯀꯨꯀꯤꯒꯤ ꯕ꯭ꯂꯣꯛ ꯑꯃ, ꯑꯗꯨꯒ ꯍꯧꯖꯤꯛꯀꯤ ꯃꯩꯇꯩꯒꯤ ꯕ꯭ꯂꯣꯛꯁꯤꯒ ꯑꯍꯨꯝꯁꯤ ꯃꯤꯛꯁ ꯇꯧꯔꯒ ꯂꯩꯕꯅꯤ꯫ ꯑꯗꯨꯅ ꯑꯩꯈꯣꯏꯅ ꯉꯁꯥꯏꯒꯤ ꯀꯦꯟꯗ꯭ꯔꯒꯤ ꯚꯣꯠꯇꯤ ꯂꯦꯞꯄꯗꯤ ꯌꯥꯗꯕ, ꯑꯩꯈꯣꯏꯒꯤ ꯂꯦꯞꯄꯗꯤ ꯌꯥꯗꯕ, ꯚꯣꯠ ꯊꯥꯗꯕ ꯈꯛꯇ ꯑꯣꯏꯔꯤꯕ ꯀꯥꯡꯕꯨꯁꯤꯡꯁꯤꯅ ꯃꯁꯤꯒꯤ ꯕꯦꯂꯦꯟꯁꯁꯦ ꯁꯥꯟꯅꯔꯒ ꯂꯥꯛꯑꯦ꯫ ꯀꯗꯣꯝ ꯅꯥꯀꯟꯗ ꯚꯣꯠꯁꯦ ꯀꯥꯍꯟꯁꯤꯒꯦ ꯍꯥꯏꯁꯦ꯫ ꯃꯗꯨꯒꯤ ꯕꯦꯂꯦꯟꯁꯇꯨ ꯍꯧꯖꯤꯛꯁꯤ ꯀꯥꯏꯔꯛꯑꯦ꯫ ꯃꯔꯝꯗꯤ ꯍꯧꯈꯤꯕ ꯆꯍꯤ ꯈꯔ, ꯗꯤꯀꯦꯠꯁ ꯈꯔꯒꯤ ꯃꯁꯤꯒꯤ ꯗꯦꯃꯣꯒ꯭ꯔꯥꯐꯤꯁꯤꯗ ꯑꯀꯥꯏꯕ ꯂꯥꯛꯄꯗꯒꯤ ꯃꯗꯨꯒꯤ ꯕꯦꯂꯦꯟꯁ ꯑꯃ ꯁꯥꯟꯅꯔꯝꯕ ꯄꯣꯠꯇꯨ ꯀꯥꯏꯔꯛꯏ꯫ ꯑꯗꯣ ꯃꯤꯁꯤꯡꯁꯨ ꯑꯩꯈꯣꯏꯒꯤ ꯍꯦꯟꯒꯠꯂꯛꯄ ꯍꯥꯏꯇꯥꯔꯦ꯫ ꯍꯥꯟꯅꯒꯤ ꯂꯩꯔꯝꯕꯗꯨꯗꯒꯤ ꯃꯤꯁꯤꯡꯁꯤ ꯉꯁꯥꯏꯒꯤ ꯍꯦꯟꯒꯠꯂꯛꯑꯕꯅꯤꯅ, ꯄꯨꯂꯞꯀꯤ ꯑꯣꯏꯅ ꯃꯁꯤꯡ ꯍꯦꯟꯒꯠꯂꯛꯑꯕꯅꯤꯅ, ꯑꯩꯈꯣꯏꯁꯤ ꯀꯦꯟꯗ꯭ꯔ ꯑꯍꯨꯝ, ꯍꯥꯏꯗꯤ ꯄꯥꯔꯂꯥꯃꯦꯟꯇꯔꯤ ꯀꯟꯁꯇꯤꯇ꯭ꯋꯦꯟꯁꯤ ꯑꯍꯨꯝ ꯂꯧꯕ ꯌꯥꯕꯒꯤ ꯄꯣꯠꯁꯦ ꯂꯥꯛꯑꯒꯗꯤ, ꯑꯩꯈꯣꯏꯒꯤ ꯇꯝꯄꯥꯛꯇ ꯑꯅꯤ, ꯑꯗꯨꯒ ꯆꯤꯡꯗ ꯑꯃ ꯀꯥꯏꯅ ꯑꯗꯨꯒꯤ ꯄ꯭ꯂꯥꯟꯁꯨ ꯇꯧꯅꯗꯕ ꯅꯠꯇꯦ꯫ ꯑꯗ ꯃꯁꯤꯒꯤ ꯁꯦꯝꯃꯛꯄ ꯀꯥꯟꯁꯤꯗ ꯃꯗꯨꯒꯤ ꯗꯤꯂꯤꯃꯤꯇꯦꯁꯟꯁꯨ ꯂꯥꯛꯀꯥꯟꯁꯤꯗ ꯑꯀꯥꯏꯕ ꯃꯌꯥꯝ ꯑꯃ ꯂꯥꯛꯇꯧꯕ ꯂꯩꯗꯅ ꯃꯗꯨꯁꯨ ꯀꯥꯡ ꯊꯣꯛꯅꯗꯕꯅꯤ꯫ ꯃꯔꯝꯗꯤ ꯑꯩꯈꯣꯏꯒꯤ ꯐꯣꯔꯦꯟ ꯏꯃꯤꯒ꯭ꯔꯦꯟꯠꯁ ꯃꯌꯥꯝ ꯑꯃ ꯆꯪꯁꯤꯜꯂꯛꯄ, ꯑꯗꯒꯤ ꯀꯩꯅꯣꯁꯤ ꯑꯩꯈꯣꯏꯒꯤ ꯚꯣꯇꯔ ꯂꯤꯁꯁꯤꯗ ꯅꯠꯇ꯭ꯔꯒ ꯁꯦꯟꯁꯁꯀꯤ ꯀꯩꯅꯣꯁꯤꯗ ꯑꯩꯈꯣꯏꯒꯤ ꯅꯥꯇꯩ ꯆꯥꯗꯅ ꯃꯁꯤꯡꯁꯦ ꯍꯦꯟꯒꯠꯂꯛꯄ, ꯑꯗꯒꯤ ꯑꯍꯦꯟꯕ ꯀꯩꯅꯣ ꯃꯌꯥꯝ ꯑꯃ, ꯂꯩꯇꯕ ꯃꯌꯥꯝ ꯑꯃ ꯍꯥꯞꯆꯤꯜꯂꯝꯕꯅꯆꯤꯡꯕ ꯇꯣꯉꯥꯟ ꯇꯣꯉꯥꯟꯕ ꯑꯩꯈꯣꯏꯒꯤ ꯃꯤꯁꯃꯦꯅꯦꯖꯃꯦꯟ ꯍꯥꯏꯗꯣꯔꯤꯔꯥ, ꯑꯩꯈꯣꯏꯒꯤ ꯃꯌꯥꯝ ꯑꯃ ꯇꯧꯈꯤꯕ ꯂꯩꯕꯁꯤꯅ ꯃꯔꯝ ꯑꯣꯏꯔꯀꯥꯟꯗ ꯃꯁꯤ ꯗꯤꯂꯤꯃꯤꯇꯦꯁꯟꯒꯤ ꯄ꯭ꯔꯣꯁꯦꯁ ꯈꯤꯇꯪ ꯇꯥꯟꯊꯣꯛꯑꯒ ꯂꯩꯊꯣꯛꯈ꯭ꯔꯦ꯫ ꯑꯗꯨꯒꯤ ꯗꯤꯐꯤꯀꯜꯇꯤꯁ ꯃꯌꯥꯝꯗꯨꯅꯤ ꯑꯩꯈꯣꯏꯒꯤ ꯃꯔꯛꯇ ꯍꯧꯖꯤꯛ ꯍꯣꯠꯅꯔꯒ ꯂꯩꯔꯤꯁꯦ꯫ ꯑꯗꯣ ꯁꯤ ꯃꯌꯥꯝꯁꯦ ꯀꯃꯥꯏꯅ ꯔꯤꯖꯣꯜꯚ ꯇꯧꯗꯣꯏꯒꯦ, ꯁꯤ ꯌꯥꯝ ꯂꯥꯏꯕꯅꯤ꯫ ꯑꯗꯨꯕꯨ ꯑꯩꯈꯣꯏ ꯀꯩꯅꯣꯁꯤꯅ, ꯑꯩꯈꯣꯏꯒꯤ ꯂꯩꯉꯥꯛꯀꯤ ꯄꯣꯂꯤꯁꯤ, ꯂꯩꯉꯥꯛ ꯑꯗꯤ ꯃꯅꯤꯄꯨꯔꯒꯤ ꯅꯠꯇꯦꯀꯣ, ꯏꯟꯗꯤꯌꯥ ꯂꯩꯉꯥꯛꯀꯤ ꯄꯣꯂꯤꯁꯤꯁꯤꯗ ꯃꯁꯤꯒꯤꯁꯤ ꯈꯤꯇꯪ ꯑꯩꯈꯣꯏꯒꯤ ꯔꯤꯖꯔꯚꯦꯁꯟ ꯄꯣꯂꯤꯁꯤꯁꯤ ꯈꯤꯇꯪ ꯅꯤꯌꯝ ꯆꯨꯝꯅ ꯁꯦꯝꯒꯗꯕ, ꯑꯗꯨ ꯃꯇꯝꯒ ꯆꯨꯅꯅ ꯁꯦꯝꯗꯣꯛ ꯁꯥꯗꯣꯛꯀꯗꯧꯕ ꯈꯔ ꯂꯩꯕꯗꯨ ꯃꯣꯏꯁꯨ ꯈꯤꯇꯪ ꯇꯧꯕꯁꯤ ꯋꯥꯠꯂꯤꯕ꯭ꯔꯥ? ꯉꯁꯥꯏꯒꯤ ꯏꯂꯦꯛꯁꯟꯒꯤ ꯃꯤꯠꯌꯦꯡꯗ ꯌꯦꯡꯉꯒ ꯃꯗꯨ ꯇꯧꯔꯨꯕꯗ ꯑꯀꯥꯏꯕ ꯂꯩꯒꯗ꯭ꯔꯥ ꯀꯥꯏꯅ ꯈꯟꯕ, ꯑꯗꯨꯃꯥꯏꯅ ꯈꯔꯁꯨ ꯇꯧꯕ ꯃꯥꯜꯂꯤ꯫ ꯑꯗꯣ ꯈꯤꯇꯪ ꯃꯁꯤ ꯁꯦꯝꯗꯣꯛ ꯁꯦꯝꯖꯤꯟ ꯈꯔ ꯗꯔꯀꯥꯔ ꯂꯩꯔꯤ꯫ ꯃꯁꯤ ꯋꯥꯈꯜ ꯂꯩꯕ ꯑꯩꯈꯣꯏꯒꯤ ꯉꯁꯥꯏ ꯄꯟꯖꯈꯤꯕ ꯂꯦꯖꯤꯁꯂꯦꯇꯔ, ꯑꯗꯒꯤ ꯄꯥꯔꯂꯥꯃꯦꯟꯇꯔꯤꯌꯥꯟ, ꯑꯗꯨꯁꯨ ꯑꯗꯨꯝ ꯂꯦꯖꯤꯁꯂꯦꯇꯔꯗꯤ ꯁꯣꯝꯗ ꯊꯥꯗꯣꯔꯤꯁꯤꯁꯨꯀꯣ, ꯁꯤ ꯃꯌꯥꯝꯁꯤꯒꯤ ꯑꯩꯈꯣꯏꯒꯤ ꯇꯨꯡ ꯁꯥꯡꯅ ꯎꯕ ꯃꯣꯏꯒꯤ ꯋꯥꯈꯜꯂꯣꯟ ꯈꯔ ꯃꯊꯧ ꯇꯥꯏ꯫ ꯑꯗꯨꯒ ꯃꯅꯤꯄꯨꯔꯒꯤ ꯂꯩꯔꯤꯕ ꯔꯥꯖꯅꯤꯇꯤ ꯇꯧꯕꯤꯔꯤꯕ ꯀꯥꯡꯕꯨꯁꯤꯡꯒꯤ ꯄꯨꯛꯆꯦꯜ ꯁꯦꯡꯕ ꯔꯥꯖꯅꯤꯇꯤꯒꯤ ꯋꯥꯈꯜꯂꯣꯟ ꯈꯔꯁꯨ ꯃꯊꯧ ꯇꯥꯏꯌꯦꯅ ꯈꯜꯂꯤ꯫ ꯑꯗꯨꯒꯨꯝꯕ ꯃꯥꯏꯀꯩꯗ ꯆꯪꯁꯤꯟꯕꯒꯤ ꯋꯥꯈꯜꯂꯣꯟꯗꯨꯗꯤ ꯑꯩꯈꯣꯏꯗ ꯍꯧꯖꯤꯛ ꯍꯧꯖꯤꯛꯁꯤ ꯈꯤꯇꯪ ꯋꯥꯠꯂꯤꯕ꯭ꯔꯥ? ꯃꯗꯨ ꯃꯇꯝ ꯈꯤꯇꯪ ꯉꯥꯏꯕ ꯃꯊꯧ ꯇꯥꯔꯤꯕ꯭ꯔꯥꯅ ꯑꯩ ꯑꯗꯨꯃꯥꯏꯅ ꯊꯝꯖꯒꯦ꯫